ꯉꯔꯥꯡꯗꯒꯤ ꯍꯧꯔꯒ ꯑꯩꯈꯣꯏꯒꯤ UPF ꯑꯃꯁꯨꯡ KNOꯅ ꯑꯩꯈꯣꯏꯒꯤ ꯒꯨꯋꯥꯍꯥꯇꯤꯗ ꯀꯧꯈꯤꯕ ꯃꯤꯐꯝꯗ ꯀꯨꯀꯤ ꯖꯣꯒꯤ ꯂꯩꯔꯤꯕ ꯃꯤꯌꯥꯝ ꯑꯃꯗꯤ ꯑꯩꯈꯣꯏꯒꯤ MLAꯁꯤꯡꯒ ꯄꯨꯟꯅ ꯒꯨꯋꯥꯍꯥꯇꯤꯗ ꯐꯝꯈꯤꯕ ꯃꯤꯐꯝ ꯑꯗꯨꯗ ꯑꯩꯈꯣꯏꯒꯤ ꯃꯈꯣꯏꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯒꯤ ꯗꯤꯃꯥꯟ ꯍꯥꯏꯕꯗꯤ ꯃꯈꯣꯏꯒꯤ ꯑꯄꯥꯝꯕꯁꯤꯡ ꯐꯣꯡꯗꯣꯛꯅꯕꯒꯤꯗꯃꯛꯇ ꯉꯔꯥꯡ ꯐꯝꯈꯤꯕ ꯃꯤꯐꯝꯗꯨꯗ ꯑꯩꯈꯣꯏꯒꯤ ꯖꯦꯅꯔꯦꯜ ꯏꯂꯦꯛꯁꯟ ꯃꯃꯥꯡꯗ ꯌꯨꯅꯤꯌꯟ ꯇꯦꯔꯤꯇꯣꯔꯤꯒꯤ ꯗꯤꯃꯥꯟ ꯐꯪꯍꯟꯕ ꯌꯥꯎꯅ ꯋꯥꯔꯦꯞ ꯀꯌꯥ ꯑꯃ ꯂꯧꯈ꯭ꯔꯦ ꯍꯥꯏꯕ ꯋꯥꯐꯝ ꯊꯝꯃꯤ ꯑꯗꯨꯒ ꯉꯁꯤꯁꯤ ꯀꯨꯀꯤ ꯖꯣ ꯇꯥꯕ ꯃꯐꯝꯁꯤꯡꯗ ꯄꯥꯛ ꯁꯟꯅ ꯑꯩꯈꯣꯏ ꯈꯣꯡꯆꯠ ꯑꯃꯁꯨ ꯆꯠꯀꯗꯧꯔꯤ ꯀꯟꯗꯤꯁꯟ ꯑꯃ ꯊꯝꯃꯒ ꯃꯈꯣꯏꯒꯤ ꯇꯣꯉꯥꯟꯕ ꯌꯨꯅꯤꯌꯟ ꯇꯦꯔꯤꯇꯣꯔꯤ ꯑꯃ ꯃꯈꯣꯏꯒꯤ ꯇꯣꯉꯥꯟꯕ ꯀꯟꯁꯇꯤꯇ꯭ꯌꯨꯁꯟ ꯄꯨꯔꯥ ꯇꯣꯉꯥꯟꯕ ꯑꯃ ꯁꯦꯝꯒꯅꯤ ꯃꯁꯤꯗꯁꯨ ꯁꯦꯟꯇꯔ ꯂꯩꯉꯥꯛꯅ ꯁꯧꯒꯠꯐꯝ ꯊꯣꯛꯏ ꯍꯥꯏꯕ ꯁꯤꯒꯨꯝꯕ ꯋꯥꯐꯝ ꯑꯃꯈꯛ ꯂꯥꯛꯄꯁꯤꯅ ꯑꯩꯈꯣꯏꯒꯤ ꯂꯩꯔꯤꯕ ꯐꯤꯕꯝ ꯑꯁꯤ ꯍꯦꯟꯅ ꯆꯔꯥꯡꯅꯕ ꯐꯤꯕꯝ ꯑꯃꯗ ꯑꯗꯨꯝ ꯂꯥꯛꯄ ꯌꯥꯕꯒꯤ ꯐꯤꯕꯝꯁꯨ ꯂꯩ ꯑꯗꯨꯒ ꯁꯦꯟꯇꯔꯗꯗꯤ ꯑꯩꯈꯣꯏꯒꯤ ꯇꯣꯉꯥꯟꯕ ꯁꯦꯄꯔꯦꯠ ꯑꯦꯗꯃꯤꯅꯤꯁꯇ꯭ꯔꯦꯁꯟ ꯄꯤꯕ ꯁꯤꯒꯨꯝꯕ ꯌꯨꯅꯤꯌꯟ ꯇꯦꯔꯤꯇꯣꯔꯤ ꯇꯣꯉꯥꯟꯕ ꯈꯥꯏꯗꯣꯛꯄꯒꯤ ꯋꯥꯐꯝ ꯃꯅꯤꯄꯨꯔ ꯀꯥꯏꯕꯒꯤ ꯋꯥꯐꯝꯗꯤ ꯀꯝꯄ꯭ꯔꯣꯃꯥꯏꯖ ꯇꯧꯔꯣꯏ ꯍꯥꯏꯕ ꯋꯥꯐꯝꯁꯨ ꯂꯩꯈꯤꯕꯅꯤꯅ ꯁ꯭ꯋꯥꯏ ꯃꯇꯥꯡꯁꯦ ꯀꯃꯥꯏꯅ ꯔꯦꯁꯄꯣꯟꯁ ꯇꯧꯒꯅꯤ ꯁꯦꯟꯇꯔ ꯂꯩꯉꯥꯛꯅ ꯍꯥꯏꯔꯤꯕ ꯃꯈꯣꯏꯒꯤ ꯀꯟꯗꯤꯁꯟ ꯑꯃꯒꯤ ꯃꯇꯨꯡ ꯏꯟꯅ ꯂꯩꯉꯥꯛ ꯁꯦꯝꯕꯗ ꯌꯥꯎꯔꯛꯀꯗꯣꯔꯦ ꯑꯗꯨꯗꯤ ꯁ꯭ꯋꯥꯏ ꯃꯇꯥꯡꯁꯤꯗꯤ ꯑꯣꯖꯥ ꯀꯔꯝꯕ ꯐꯤꯕꯝꯗ ꯁꯦꯟꯇꯔ ꯂꯩꯉꯥꯛꯅ ꯀꯔꯤ ꯁ꯭ꯇꯦꯞ ꯄꯥꯏꯈꯠꯂꯛꯀꯅꯤ ꯑꯗꯨꯒ ꯀꯃꯥꯏꯅ ꯇꯧꯔꯒ ꯑꯩꯈꯣꯏꯒꯤ ꯍꯥꯏꯔꯤꯕ ꯀꯨꯀꯤꯁꯤꯡꯒꯤ ꯂꯧꯔꯤꯕ ꯀꯨꯀꯤ ꯖꯣꯁꯤꯡꯒꯤ ꯂꯧꯔꯤꯕ ꯋꯥꯔꯦꯞꯁꯤꯗꯤ ꯍꯦꯟꯅ ꯀꯟꯁꯤꯟꯅꯅꯕꯒꯤ ꯋꯥꯔꯦꯞ ꯑꯗꯨꯝ ꯂꯧꯔꯛꯏ ꯁ꯭ꯋꯥꯏ ꯃꯇꯥꯡꯁꯤꯗꯤ ꯑꯣꯖꯥ ꯀꯃꯥꯏꯅ ꯊꯝꯕꯤꯅꯤꯡꯉꯤ ꯁꯦꯟꯇꯔꯅ ꯀꯃꯥꯏꯅ ꯇꯧꯔꯒ ꯔꯤꯌꯦꯛ ꯇꯧꯔꯛꯀꯅꯤ ꯂꯩꯔꯤꯕ MLAꯁꯤꯡꯁꯤꯅ ꯀꯃꯥꯏꯅ ꯀꯔꯤ ꯄꯥꯎꯈꯨꯝ ꯄꯤꯒꯅꯤ ꯑꯗꯨꯒ ꯑꯩꯈꯣꯏ ꯍꯧꯖꯤꯛꯁꯨ PR ꯂꯩꯔꯤꯕꯅꯤꯅ ꯁ꯭ꯋꯥꯏ ꯃꯇꯥꯡꯁꯤꯗ ꯑꯣꯖꯥ ꯀꯃꯥꯏꯅ ꯊꯝꯕꯤꯅꯤꯡꯉꯤ ꯒꯨꯋꯥꯍꯥꯇꯤꯗ ꯐꯝꯈꯤꯕ ꯑꯩꯈꯣꯏꯒꯤ ꯀꯨꯀꯤꯒꯤ ꯃꯤꯐꯝ ꯑꯗꯣ ꯃꯣꯏ ꯀꯨꯀꯤ ꯖꯣꯁꯤꯡꯒꯤ MLAꯁꯤꯡ ꯑꯗꯨ ꯑꯌꯥꯝꯕ ꯁꯔꯨꯛ ꯌꯥꯕ ꯉꯝꯈꯤꯗꯦ ꯃꯈꯣꯏꯅ ꯃꯅꯤꯄꯨꯔ ꯂꯩꯉꯥꯛꯇ ꯄꯣꯄꯨꯂꯔ ꯒꯣꯚꯔꯟꯃꯦꯟꯠ ꯑꯃ ꯂꯥꯛꯄꯗ ꯑꯩꯈꯣꯏꯒꯤ ꯀꯨꯀꯤ MLAꯁꯤꯡꯁꯦ ꯌꯥꯎꯕ ꯌꯥꯔꯣꯏ ꯍꯥꯏꯅ ꯃꯣꯏ ꯀꯨꯀꯤ ꯍ꯭ꯌꯨꯃꯦꯟ ꯔꯥꯏꯠꯁ ꯑꯗꯩ ꯀꯨꯀꯤ ꯑꯦꯁꯣꯁꯤꯌꯦꯁꯟ ꯀꯌꯥ ꯑꯃꯅ ꯃꯈꯣꯏꯗ ꯇꯠꯇꯅ ꯋꯥꯔꯅꯤꯡ ꯄꯤꯗꯨꯅ ꯂꯥꯛꯑꯦꯕ ꯉꯁꯤ ꯐꯥꯎꯗ ꯑꯗꯨꯕꯨ ꯃꯁꯤ ꯀꯨꯀꯤ MLAꯁꯤꯡ ꯑꯁꯦ ꯌꯥꯎꯗꯕ ꯇꯥꯔꯁꯨ ꯑꯩꯈꯣꯏꯒꯤ ꯂꯩꯉꯥꯛꯀꯤ ꯄꯣꯄꯨꯂꯔ ꯒꯣꯚꯔꯟꯃꯦꯟꯠꯗꯤ ꯁꯦꯝꯕ ꯌꯥꯕꯒꯤ ꯀꯟꯗꯤꯁꯟꯗ ꯂꯩ ꯑꯗꯨꯕꯨ ꯁꯦꯝꯒꯗꯕꯅꯤ ꯃꯈꯣꯏ ꯌꯥꯎꯗ꯭ꯔꯒ ꯃꯈꯣꯏ ꯅꯠꯇ꯭ꯔꯒꯅ ꯃꯈꯣꯏ ꯁꯦꯝꯕ ꯌꯥꯕꯒꯤ ꯐꯤꯕꯝꯗ ꯂꯩꯔꯤꯕꯅꯦ ꯍꯥꯏꯕ ꯑꯗꯨꯕꯨ ꯃꯈꯣꯏ ꯈꯔꯃꯗꯤ ꯌꯥꯎꯅꯤꯡꯕꯅꯤꯅ ꯌꯥꯎꯕꯁꯨ ꯐꯩ ꯑꯗꯨꯒ ꯀꯔꯤꯒꯨꯝꯕ ꯍꯧꯖꯤꯛ ꯄ꯭ꯔꯦꯖꯦꯟꯠ ꯔꯨꯜ ꯑꯁꯤꯁꯨ ꯍꯧꯖꯤꯛ ꯂꯥꯛꯀꯗꯧꯔꯤꯕ ꯐꯦꯕ꯭ꯔꯨꯋꯥꯔꯤ 16 ꯁ꯭ꯋꯥꯏꯗꯗꯤ ꯃꯈꯣꯏ ꯄ꯭ꯔꯦꯖꯦꯟꯠ ꯔꯨꯜ ꯑꯁꯤꯁꯨ ꯗꯦꯜꯂꯤꯒꯤ ꯑꯩꯈꯣꯏꯒꯤ ꯑꯦꯖꯦꯟꯁꯤ ꯑꯃꯗꯒꯤ ꯑꯩꯈꯣꯏꯅ ꯐꯪꯕ ꯄꯥꯎ ꯃꯇꯨꯡꯗ 16 ꯐꯥꯎꯕ ꯁꯥꯡꯇꯣꯛꯑꯀꯥꯟꯗ ꯄꯣꯄꯨꯂꯔ ꯒꯣꯚꯔꯟꯃꯦꯟꯠ ꯑꯃ ꯂꯥꯛꯄ ꯌꯥꯕꯒꯤ ꯐꯤꯕꯝꯗ ꯂꯩꯔꯦ ꯍꯥꯏꯕꯁꯤ ꯃꯤꯌꯥꯝꯅ ꯈꯪꯅꯕ ꯋꯥꯐꯝꯅꯤ ꯃꯁꯤꯗ ꯃꯈꯣꯏꯅ ꯀꯔꯤꯒꯨꯝꯕ ꯂꯤꯡꯖꯦꯜ ꯃꯥꯟꯅꯗꯗꯅ ꯂꯨꯆꯤꯡꯕꯗ ꯆꯌꯦꯠꯅꯕ ꯂꯩꯔꯕ ꯑꯗꯒꯤ ꯀꯨꯀꯤ MLAꯁꯤꯡ ꯑꯁꯤꯅ ꯑꯁꯤ ꯐꯥꯎꯕꯗ ꯃꯈꯣꯏꯅ ꯁꯨꯝ ꯌꯥꯎꯁꯨ ꯌꯥꯎꯅꯤꯡꯕ ꯃꯈꯣꯏꯒꯤ ꯀꯨꯀꯤ ꯍ꯭ꯌꯨꯃꯦꯟ ꯔꯥꯏꯠꯁ ꯀꯥꯡꯕꯨ ꯑꯗꯒꯤ ꯃꯤꯂꯤꯇꯦꯟꯠꯁꯤꯡ ꯑꯁꯤ ꯀꯤꯗꯅ ꯂꯩꯔꯕ